ꯁꯦꯅꯥꯄꯇꯤꯒꯤ ꯂꯦꯡꯃꯥꯏ ꯇꯞꯐꯧꯗ ꯃꯍꯩꯔꯣꯏꯁꯤꯡꯅ ꯆꯦꯛꯄꯣꯁ ꯍꯥꯡꯗꯨꯅ ꯀꯨꯀꯤ ꯒꯥꯔꯤꯁꯤꯡ ꯊꯤꯡꯕ ꯍꯧꯈ꯭ꯔꯦ꯫ ꯍꯧꯖꯤꯛ ꯂꯩꯔꯤꯕ ꯏꯔꯥꯡ ꯑꯁꯤꯒꯤ ꯃꯔꯛꯇ ꯀꯨꯀꯤꯁꯤꯡꯅ ꯁꯦꯅꯥꯄꯇꯤꯗꯒꯤ ꯏꯝꯐꯥꯜ ꯐꯥꯎꯕꯗ ꯆꯠꯊꯣꯛ ꯆꯠꯁꯤꯟ ꯇꯧꯔꯤꯕ ꯃꯥꯜ ꯄꯨꯕ ꯒꯥꯔꯤꯁꯤꯡꯗ ꯃꯈꯜ ꯃꯈꯥ ꯀꯌꯥꯒꯤ ꯇꯦꯛꯁ ꯂꯧꯕꯒꯤ ꯃꯊꯛꯇ ꯍꯧꯈꯤꯕ ꯖꯨꯟ 19ꯗ ꯇꯨꯃꯨꯌꯣꯟ ꯈꯨꯂꯦꯟꯗ ꯅꯥꯒꯥꯒꯤ ꯒꯥꯔꯤ ꯑꯃ ꯀꯨꯀꯤꯁꯤꯡꯅ ꯇꯨꯝꯅ ꯃꯩ ꯊꯥꯈꯤꯕꯒꯤ ꯊꯧꯗꯣꯛ ꯑꯗꯨꯒꯤ ꯃꯇꯥꯡꯗ ꯉꯁꯤ ꯐꯥꯎ ꯋꯥꯐꯝ ꯑꯃꯠꯇ ꯐꯣꯡꯗꯣꯔꯛꯄ ꯂꯩꯇꯕ ꯑꯁꯤꯅ ꯃꯔꯝ ꯑꯣꯏꯔꯒ Senapati District Student Association Action Committeeꯅ ꯉꯁꯤꯗꯒꯤ ꯗꯤꯃꯥꯄꯨꯔꯔꯣꯝꯗꯒꯤ ꯄꯨꯔꯛꯄ ꯒꯥꯔꯤꯁꯤꯡ ꯆꯦꯛ ꯇꯧꯗꯨꯅ ꯀꯨꯀꯤꯒꯤ ꯑꯦꯔꯤꯌꯥꯁꯤꯡꯗ ꯃꯥꯜ ꯄꯨꯔꯒ ꯂꯥꯛꯄ ꯒꯥꯔꯤꯁꯤꯡꯗꯤ ꯑꯊꯤꯡꯕ ꯊꯝꯕꯒꯤ ꯊꯕꯛ ꯍꯧꯈ꯭ꯔꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟꯒꯤ ꯃꯥꯏꯀꯩꯗꯒꯤ ꯆꯦꯛ ꯄꯣꯁꯠ ꯑꯗꯨꯗ ꯁꯦꯅꯥꯄꯇꯤꯗꯒꯤ ꯏꯝꯐꯥꯜ ꯐꯥꯎꯕ ꯆꯠꯊꯣꯛ ꯆꯠꯁꯤꯟ ꯇꯧꯔꯤꯕ ꯒꯥꯔꯤꯁꯤꯡ ꯃꯈꯜ ꯑꯃꯠꯇꯒꯤ ꯑꯌꯦꯠ ꯑꯄꯟꯕ ꯂꯩꯇꯦ ꯑꯃꯁꯨꯡ ꯑꯦꯛꯁꯇꯣꯔꯁꯟ ꯑꯃꯠꯇ ꯂꯩꯇꯅ ꯆꯠꯊꯣꯛ ꯆꯠꯁꯤꯟ ꯇꯧꯕ ꯄꯥꯝꯃꯤ ꯍꯥꯏꯅ ꯁꯥꯏꯟ ꯕꯣꯔꯗꯇ ꯊꯦꯠꯂꯒ ꯊꯝꯃꯤ꯫ ꯖꯨꯟ 6ꯇ ꯀꯨꯀꯤꯁꯤꯡꯅ ꯅꯥꯒꯥꯒꯤ ꯃꯤꯡꯗ ꯂꯩꯕ ꯇꯥꯇꯥ ꯇ꯭ꯔꯛ ꯑꯃ ꯃꯩ ꯊꯥꯈꯤꯕꯒꯤ ꯊꯧꯗꯣꯛ ꯃꯇꯨꯡꯗꯁꯨ ꯃꯔꯨꯑꯣꯏꯅ ꯁꯦꯛꯃꯥꯏ ꯕꯣꯇꯂꯤꯡ ꯄ꯭ꯂꯥꯟꯠꯗꯒꯤ ꯒ꯭ꯌꯥꯁ ꯁꯤꯂꯤꯟꯗꯔꯁꯤꯡ ꯍꯥꯞꯂꯒ ꯁꯦꯅꯥꯄꯇꯤ ꯐꯥꯎꯕ ꯄꯨꯊꯣꯛ ꯄꯨꯁꯤꯟ ꯇꯧꯔꯤꯕ ꯇ꯭ꯔꯛꯁꯤꯡ ꯌꯥꯎꯅ ꯑꯇꯩ ꯃꯥꯜ ꯄꯨꯔꯒ ꯆꯠꯂꯤꯕ ꯒꯥꯔꯤꯁꯤꯡꯗ ꯀꯥꯡꯄꯣꯛꯄꯤ ꯑꯦꯔꯤꯌꯥꯗ ꯀꯨꯀꯤꯁꯤꯡꯅ ꯆꯍꯤꯒꯤ ꯑꯃꯁꯨꯡ ꯇ꯭ꯔꯤꯞꯀꯤ ꯑꯣꯏꯅ ꯅꯝ ꯍꯥꯗꯨꯅ ꯁꯦꯜ ꯈꯥꯏꯕꯒꯤ ꯊꯧꯑꯣꯡ ꯀꯌꯥ ꯆꯠꯊꯔꯛꯂꯤꯕ ꯑꯁꯤꯒꯤ ꯃꯥꯌꯣꯛꯇ ꯁꯦꯅꯥꯄꯇꯤ ꯗꯤꯁꯇ꯭ꯔꯤꯛ ꯁ꯭ꯇꯨꯗꯦꯟꯠ ꯂꯪꯃꯥꯏ ꯇꯞꯐꯧꯗ ꯆꯦꯛ ꯄꯣꯁꯠ ꯍꯥꯡꯗꯨꯅ ꯀꯨꯀꯤ ꯒꯥꯔꯤꯁꯤꯡ ꯆꯠꯄꯗ ꯑꯊꯤꯡꯕ ꯊꯝꯕꯒꯤ ꯈꯣꯡꯖꯪ ꯑꯁꯤ ꯆꯪꯁꯤꯟꯈꯤꯕꯅꯤ꯫ ꯈꯣꯡꯖꯪ ꯑꯁꯤꯒꯤ ꯃꯅꯨꯡ ꯆꯟꯅ ꯒꯨꯋꯥꯍꯥꯇꯤꯗꯒꯤ ꯃꯥꯜ ꯄꯨꯔꯒ ꯂꯥꯛꯄ ꯒꯥꯔꯤꯁꯤꯡ ꯆꯂꯥꯟ ꯆꯦꯛ ꯇꯧꯔꯒ ꯀꯨꯀꯤ ꯇꯥꯕ ꯑꯦꯔꯤꯌꯥꯁꯤꯡꯗ ꯄꯨꯁꯤꯟꯒꯗꯕ ꯑꯣꯏꯔꯕꯗꯤ ꯃꯃꯥꯏ ꯂꯩꯔꯒ ꯍꯜꯍꯟꯕ ꯑꯃꯁꯨꯡ ꯗꯤꯇꯦꯟ ꯇꯧꯕꯒꯤ ꯊꯕꯛ ꯍꯧꯈ꯭ꯔꯦ꯫ ꯏꯝꯐꯥꯜ ꯇꯝꯅ ꯄꯨꯕ ꯒꯥꯔꯤꯁꯤꯡꯒꯤꯗꯤ ꯀꯔꯤꯒꯨꯝꯕ ꯃꯈꯜ ꯑꯃꯠꯇꯒꯤ ꯑꯌꯦꯠ ꯑꯄꯟꯕ ꯄꯤꯔꯣꯏ ꯍꯥꯏꯔꯤ꯫ ꯄꯟꯕ ꯌꯥꯕꯗꯤ ꯃꯃꯥꯡ ꯖꯨꯟ 19ꯗ ꯀꯨꯀꯤꯁꯤꯡꯅ ꯅꯥꯒꯥꯒꯤ ꯇ꯭ꯔꯛ ꯑꯃ ꯇꯨꯃꯨꯌꯣꯟ ꯈꯨꯂꯦꯟꯗ ꯃꯩ ꯊꯥꯈꯤꯕ ꯊꯧꯗꯣꯛ ꯑꯗꯨꯒꯤ ꯃꯇꯥꯡꯗ ꯀꯨꯀꯤꯁꯤꯡꯒꯤ ꯃꯥꯏꯀꯩꯗꯒꯤ ꯑꯦꯄꯣꯂꯣꯖꯤ ꯑꯃꯠꯇ ꯂꯥꯛꯇꯕ ꯑꯃꯁꯨꯡ ꯃꯗꯨꯒꯤ ꯃꯇꯥꯡꯗ ꯋꯥꯔꯣꯏꯁꯤꯟ ꯑꯃꯠꯇ ꯄꯨꯔꯛꯅꯕ ꯍꯣꯠꯅꯕꯒꯤꯗ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟꯒꯤ ꯃꯥꯏꯀꯩꯗꯒꯤ ꯖꯨꯂꯥꯏ 3ꯗ ꯆꯦꯔꯣꯜ ꯊꯣꯛꯇꯨꯅ ꯑꯃꯁꯨꯡ ꯄꯕ꯭ꯂꯤꯁꯤꯇꯤ ꯆꯠꯇꯨꯅ ꯁꯦꯅꯥꯄꯇꯤ ꯗꯤꯁꯇ꯭ꯔꯤꯛꯇ ꯂꯩꯔꯤꯕ ꯗꯨꯀꯥꯟ ꯑꯃꯁꯨꯡ ꯕꯤꯖꯤꯅꯦꯁꯃꯦꯟꯁꯤꯡꯅ ꯗꯤꯁꯇ꯭ꯔꯤꯛ ꯑꯗꯨꯗ ꯂꯩꯔꯤꯕ ꯀꯨꯀꯤ-ꯖꯣ ꯑꯦꯔꯤꯌꯥꯁꯤꯡꯗ ꯃꯈꯜ ꯈꯨꯗꯤꯡꯃꯛꯀꯤ ꯄꯣꯠ ꯌꯣꯟꯕ ꯑꯃꯁꯨꯡ ꯁꯄ꯭ꯂꯥꯏ ꯇꯧꯕ ꯈꯨꯗꯛꯇꯒꯤ ꯑꯊꯤꯡꯕ ꯊꯝꯂꯦ ꯍꯥꯏꯅ ꯂꯥꯎꯊꯣꯛꯈꯤꯕꯅꯤ꯫ ꯕꯦꯜ ꯄꯤꯔꯕꯁꯨ ꯊꯣꯛꯄ ꯉꯝꯗꯅ ꯂꯩꯔꯛꯈꯤꯕ ꯀꯨꯀꯤ ꯕꯣꯟꯗꯤ 42 ꯑꯥꯔꯃꯤꯅ ꯀꯥꯡꯄꯣꯛꯄꯤꯗ ꯄꯨꯗꯨꯅ ꯊꯤꯟꯈ꯭ꯔꯦ꯫ ꯃꯅꯤꯄꯨꯔ ꯂꯩꯉꯥꯛꯅ ꯏꯔꯥꯏ ꯅꯨꯃꯤꯠꯇ ꯁꯦꯟꯇ꯭ꯔꯦꯜ ꯖꯦꯜ ꯁꯖꯤꯋꯥꯗꯒꯤ ꯀꯨꯀꯤ ꯀꯥꯡꯂꯨꯞꯀꯤ ꯕꯟꯗꯤ 42 ꯀꯣꯔꯠꯅ ꯕꯦꯜ ꯄꯤꯔꯕꯁꯨ ꯊꯣꯛꯄ ꯉꯝꯗꯅ ꯂꯩꯔꯛꯈꯤꯕ ꯑꯗꯨ ꯉꯔꯥꯡ ꯊꯥꯗꯣꯛꯈ꯭ꯔꯦ꯫ ꯊꯥꯗꯣꯛꯈ꯭ꯔꯕ ꯃꯈꯣꯏ 42 ꯑꯗꯨꯒꯤ ꯃꯅꯨꯡꯗ ꯑꯁꯥꯝꯒꯤ ꯀꯥꯔꯕꯤ ꯑꯪꯂꯣꯡꯗꯒꯤ ꯑꯅꯤ, ꯇꯦꯡꯅꯧꯄꯜꯗꯒꯤ 10, ꯀꯥꯡꯄꯣꯛꯄꯤꯗꯒꯤ ꯃꯥꯄꯟ, ꯆꯨꯔꯆꯥꯟꯄꯨꯔꯗꯒꯤ ꯃꯥꯄꯟ, ꯆꯥꯟꯗꯦꯜꯗꯒꯤ ꯃꯉꯥ, ꯏꯝꯐꯥꯜ ꯏꯁ, ꯋꯦꯁ ꯑꯃꯁꯨꯡ ꯎꯈ꯭ꯔꯨꯜꯗꯒꯤ ꯑꯃꯃꯝ ꯌꯥꯎꯔꯤ꯫ ꯄꯨꯂꯤꯁꯀꯤ ꯄꯥꯎꯒꯤ ꯃꯇꯨꯡ ꯏꯟꯅ, ꯏꯔꯥꯏ ꯅꯨꯃꯤꯠꯇ ꯊꯥꯗꯣꯛꯈꯤꯕ ꯀꯨꯀꯤ ꯀꯥꯡꯂꯨꯞꯀꯤ ꯕꯟꯗꯤꯁꯤꯡ ꯑꯁꯤ Narcotic Drug and Psychotropic Substances Act, POCSO Act, ꯅꯝꯗꯨꯅ ꯁꯦꯜ ꯈꯥꯏꯕ, ꯕ꯭ꯂꯦꯛꯃꯦꯂꯤꯡ ꯑꯃꯗꯤ ꯃꯤ ꯍꯥꯠꯅꯅꯕ ꯊꯧꯔꯥꯡ ꯇꯧꯔꯝꯕꯒ ꯃꯔꯤ ꯂꯩꯅꯅ ꯐꯥꯔꯒ ꯖꯦꯜꯗ ꯂꯩꯔꯛꯈꯤꯕꯅꯤ꯫ ꯍꯥꯏꯔꯤꯕ ꯕꯟꯗꯤꯁꯤꯡ ꯑꯁꯤ ꯖꯦꯜꯗ ꯂꯩꯕ ꯃꯇꯝ ꯁꯨꯔꯛꯄꯗꯒꯤ ꯂꯩꯉꯥꯛꯅ ꯖꯦꯜꯗꯒꯤ ꯊꯥꯗꯣꯛꯈꯤꯕꯅꯤ ꯍꯥꯏꯔꯤ꯫ ꯕꯟꯗꯤ 42 ꯊꯥꯗꯣꯛꯄ ꯃꯇꯝꯗ ꯐꯣꯔꯦꯅꯔ ꯗꯤꯇꯦꯟꯁꯟ ꯁꯦꯟꯇꯔꯒꯤ ꯖꯦꯂꯔꯒꯤ ꯈꯨꯠꯇ ꯕꯟꯗꯤꯁꯤꯡ ꯑꯁꯤ ꯏꯃꯨꯡ ꯃꯅꯨꯡꯅ ꯂꯧꯔꯦ ꯍꯥꯏꯕꯒꯤ ꯈꯨꯌꯦꯛ ꯄꯤꯅꯕ ꯆꯦ ꯃꯤꯑꯣꯏ ꯑꯃꯠꯇ ꯂꯥꯛꯈꯤꯗꯦ꯫ ꯃꯁꯤ ꯍꯧꯖꯤꯛ ꯑꯣꯏꯔꯤꯕ ꯁ꯭ꯇꯦꯠꯀꯤ ꯂꯣ ꯑꯦꯟ ꯑꯣꯔꯗꯔꯒꯤ ꯐꯤꯕꯝꯁꯤꯒ ꯃꯔꯤ ꯂꯩꯅꯅꯤ꯫ ꯉꯁꯤ ꯊꯣꯛꯈꯤꯕ ꯕꯟꯗꯤꯁꯤꯡ ꯑꯁꯤ 2022ꯗꯒꯤꯅ 2023 ꯐꯥꯎꯕꯒꯤ ꯃꯅꯨꯡꯗ ꯐꯥꯈꯤꯕꯅꯤ꯫ ꯄꯨꯟꯅ ꯕꯟꯗꯤ 42 ꯊꯥꯗꯣꯛꯈꯤꯕ ꯑꯁꯤꯒꯤ ꯃꯅꯨꯡꯗ 34 ꯑꯃꯗꯤ ꯗ꯭ꯔꯒꯀ ꯃꯔꯤ ꯂꯩꯅꯕ ꯀꯦꯁꯇ ꯐꯥꯕꯅꯤ꯫ ꯉꯁꯤ ꯊꯥꯗꯣꯛꯈꯤꯕ ꯕꯟꯗꯤꯁꯤꯡ ꯑꯗꯨ ꯖꯦꯜ ꯑꯣꯊꯣꯔꯤꯇꯤꯅ ꯖꯦꯜꯒꯤ ꯒꯦꯠ ꯐꯥꯎꯕ ꯊꯤꯟꯗꯣꯛꯂꯕ ꯃꯇꯨꯡ Manipur Police, Assam Rifles, RSF, Indian ꯑꯥꯔꯃꯤꯗ ꯈꯨꯠꯁꯤꯟꯅꯈꯤ꯫ ꯇꯨꯡꯗ ꯑꯥꯔꯃꯤꯅ ꯖꯦꯜꯗꯒꯤ ꯊꯥꯗꯣꯛꯂꯕ ꯕꯟꯗꯤꯁꯤꯡ ꯑꯗꯨ ꯃꯈꯥ ꯇꯥꯕ ꯊꯕꯛ ꯂꯧꯈꯠꯅꯕ ꯀꯥꯡꯄꯣꯛꯄꯤ ꯗꯤꯁꯇ꯭ꯔꯤꯛꯀꯤ SPꯗ ꯈꯨꯠꯁꯤꯟꯅꯈ꯭ꯔꯦ꯫ ꯃꯃꯥꯡ ꯊꯥ ꯃꯦ 12ꯗ ꯀꯨꯀꯤ ꯀꯝꯃꯨꯅꯤꯇꯤꯒꯤ ꯕꯟꯗꯤ 15 ꯑꯃꯁꯨꯡ ꯃꯅꯤꯄꯨꯔ ꯁꯦꯟꯇ꯭ꯔꯦꯜ ꯖꯦꯜꯗꯒꯤ ꯊꯥꯗꯣꯛꯈ꯭ꯔꯕꯅꯤ꯫ ꯍꯥꯏꯔꯤꯕ ꯕꯟꯗꯤ 15 ꯑꯗꯨꯁꯨ ꯀꯨꯝꯖꯥ 2022ꯗ ꯗ꯭ꯔꯒ ꯑꯃꯗꯤ ꯁꯦꯜ ꯈꯥꯏꯕꯅꯆꯤꯡꯕꯒꯤ ꯊꯧꯑꯣꯡ ꯆꯠꯊꯔꯝꯕꯒꯤ ꯑꯟꯂꯣꯐꯨꯜ ꯑꯦꯛꯇꯤꯚꯤꯇꯤꯁ ꯄ꯭ꯔꯤꯚꯦꯟꯁꯟ ꯑꯦꯛꯀꯤ ꯃꯈꯥꯗ ꯐꯥꯖꯤꯟꯈꯤꯕꯅꯤ꯫ ꯉꯁꯤ ꯊꯥꯗꯣꯛꯈ꯭ꯔꯕ ꯕꯟꯗꯤ 42 ꯑꯗꯨꯒꯤ ꯆꯍꯤ ꯑꯁꯤꯒꯤ ꯖꯅꯋꯥꯔꯤꯒꯤꯗꯒꯤꯅ ꯑꯦꯄ꯭ꯔꯤꯜ ꯐꯥꯎꯕꯒꯤ ꯃꯅꯨꯡꯗ ꯑꯌꯥꯝꯕꯅ ꯕꯦꯜ ꯄꯤꯈ꯭ꯔꯕ ꯉꯥꯛꯇꯅꯤ꯫ ꯑꯗꯨꯕꯨ ꯕꯟꯗꯤꯁꯤꯡ ꯑꯗꯨ ꯖꯦꯜꯗꯒꯤ ꯄꯨꯊꯣꯛꯄ ꯉꯝꯗꯕꯗꯒꯤ ꯊꯥꯗꯣꯛꯄ ꯉꯝꯗꯅ ꯂꯥꯛꯈꯤꯕꯅꯤ꯫ ꯃꯁꯤꯒꯤ ꯃꯃꯥꯡꯗ ꯇ꯭ꯔꯥꯌꯦꯜ ꯑꯣꯏꯅ ꯍꯧꯈꯤꯕ ꯃꯦ 9ꯗ ꯀꯨꯀꯤ ꯕꯟꯗꯤ 15 ꯂꯣꯟꯅ BSFꯅ ꯉꯥꯛ ꯁꯦꯟꯗꯨꯅ ꯀꯥꯡꯄꯣꯛꯄꯤꯗ ꯇꯝꯅ ꯄꯨꯈꯤꯕꯅꯤ꯫ ꯑꯗꯨꯕꯨ ꯂꯥꯏꯕꯛ ꯐꯕꯗꯒꯤ ꯊꯧꯗꯣꯛ ꯑꯗꯨꯗ ꯀꯅꯥꯃꯠꯇ ꯑꯁꯣꯛ ꯑꯄꯟ ꯌꯥꯎꯈꯤꯗꯕ ꯍꯥꯏꯔꯤ꯫ ꯃꯅꯤꯄꯨꯔꯗ ꯂꯩꯔꯤꯕ ꯑꯁꯥ ꯋꯥꯔꯀꯔꯁꯤꯡꯅ ꯊꯕꯛ ꯂꯦꯞꯇꯨꯅ ꯇꯣꯉꯥꯟ ꯇꯣꯉꯥꯟꯕ ꯈꯣꯡꯖꯪ ꯀꯌꯥ ꯆꯪꯁꯤꯜꯂꯒꯅꯤ꯫ ꯃꯅꯤꯄꯨꯔ ꯆꯥꯎꯈꯠꯅꯅꯕ ꯍꯣꯠꯅꯕꯗ ꯑꯆꯧꯕ ꯊꯧꯗꯥꯡ ꯂꯧꯔꯤꯕ ꯑꯁꯥ ꯋꯥꯔꯀꯔꯁꯤꯡꯅ ꯅꯣꯡꯃꯗ ꯄꯨꯡ 24 ꯊꯕꯛ ꯁꯨꯔꯕꯁꯨ ꯄꯤꯐꯝ ꯊꯣꯛꯄ ꯑꯣꯅꯔꯦꯔꯤꯌꯝ ꯃꯇꯝ ꯆꯥꯅ ꯄꯤꯕꯤꯗꯕ ꯑꯃꯗꯤ ꯇꯥꯜꯂꯤꯕ ꯗꯤꯃꯥꯟ, ꯇꯣꯉꯥꯟ ꯇꯣꯉꯥꯟꯕ ꯗꯤꯃꯥꯟ ꯀꯌꯥ ꯄꯤꯗꯕꯒꯤ ꯃꯥꯌꯣꯛꯇ ꯂꯥꯛꯂꯤꯕ ꯖꯨꯂꯥꯏ 18ꯗꯒꯤ ꯃꯅꯤꯄꯨꯔꯗ ꯂꯩꯔꯤꯕ ꯑꯁꯥ ꯋꯥꯔꯀꯔꯁꯤꯡꯅ ꯇꯣꯉꯥꯟ ꯇꯣꯉꯥꯟꯕ ꯈꯣꯡꯖꯪ ꯀꯌꯥ ꯆꯪꯁꯤꯜꯂꯒꯅꯤ ꯍꯥꯏꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯂꯨꯞ ꯑꯁꯤꯒꯤ ꯖꯦꯅꯔꯦꯜ ꯁꯦꯀ꯭ꯔꯦꯇꯔꯤ ꯄꯥꯎꯅꯝ ꯑꯁꯥꯔꯥꯅꯤꯅ ꯐꯣꯡꯗꯣꯛꯈ꯭ꯔꯦ꯫ ꯇꯥꯡ 18 ꯊꯥ 7 2024ꯗꯒꯤ ꯑꯩꯈꯣꯏ ꯑꯁꯥꯁꯤꯡꯅ ꯇꯥꯜꯂꯤꯕ ꯗꯤꯃꯥꯟ ꯑꯁꯦ ꯑꯩꯈꯣꯏ ꯊꯥ ꯑꯃꯗ ꯑꯩꯈꯣꯏ ꯂꯨꯄꯥ 15,000 ꯄꯤꯌꯨ ꯍꯥꯏꯕ꯫ ꯑꯗꯨꯒ ꯑꯅꯤꯁꯨꯕꯗꯅ ꯑꯩꯈꯣꯏꯒꯤ ꯔꯦꯀꯣꯛꯅꯥꯏꯖ, ꯁꯔꯀꯥꯔꯅ ꯃꯁꯛ ꯈꯪꯕ ꯑꯁꯥꯁꯤꯡꯁꯦ ꯑꯩꯈꯣꯏ ꯔꯦꯀꯣꯛꯅꯥꯏꯖ ꯇꯧꯕꯤꯌꯨ ꯍꯥꯏꯕ ꯄꯥꯟꯗꯝ ꯑꯃꯒ ꯂꯣꯏꯅꯅ ꯑꯩꯈꯣꯏ ꯇꯥꯡ 18ꯗꯒꯤ ꯑꯀꯟꯕ ꯈꯣꯡꯖꯪ ꯆꯪꯁꯤꯜꯂꯒꯅꯤ꯫ ꯀꯔꯤꯒꯨꯝꯕ ꯑꯩꯈꯣꯏꯅ ꯆꯪꯁꯤꯜꯂꯤꯕ ꯑꯀꯟꯕ ꯈꯣꯡꯖꯪ ꯑꯁꯤꯗ ꯑꯩꯈꯣꯏ ꯃꯟꯂꯤꯒꯤ ꯊꯥ ꯈꯨꯗꯤꯡꯒꯤ ꯑꯁꯥꯁꯤꯡꯅ ꯑꯁꯥ ꯗꯦ ꯑꯃꯗꯤ ꯑꯩꯈꯣꯏꯒꯤ ꯑꯁꯥꯒꯤ ꯔꯤꯄꯣꯔꯠ ꯊꯥꯕ, ꯃꯟꯂꯤ ꯔꯤꯄꯣꯔꯠ ꯊꯥꯕ ꯍꯥꯏꯗꯅ ꯑꯃ ꯊꯥꯖꯔꯤ꯫ ꯍꯥꯏꯔꯤꯕ ꯔꯤꯄꯣꯔꯠ ꯊꯥꯔꯤꯕ ꯑꯁꯦ ꯀꯔꯤꯒꯨꯝꯕ ꯀꯅꯥꯒꯨꯝꯕ ꯑꯁꯥ ꯑꯃꯠꯇꯅ ꯖꯨꯂꯥꯏ ꯊꯥꯗꯒꯤ ꯑꯁꯥ ꯗꯦ ꯄꯥꯡꯊꯣꯛꯄꯤꯒꯅꯨ, ꯑꯗꯒꯤ ꯃꯟꯂꯤ ꯔꯤꯄꯣꯔꯠ ꯊꯥꯕꯤꯒꯅꯨ꯫ ꯀꯔꯤꯒꯨꯝꯕ ꯑꯁꯥꯁꯤꯡꯒꯤ ꯃꯔꯛꯇꯒꯤ ꯂꯝꯍꯦꯟ ꯇꯨꯝꯍꯦꯟꯕ ꯌꯥꯎꯕꯤꯔꯛꯇꯨꯅ ꯃꯟꯂꯤ ꯔꯤꯄꯣꯔꯠ ꯑꯃꯗꯤ ꯑꯁꯥ ꯗꯦ ꯄꯥꯡꯊꯣꯛꯄ ꯌꯥꯎꯕꯤꯔꯛꯄ ꯇꯥꯔꯒꯗꯤ ꯁꯦꯝ ꯁꯥꯔꯦ꯫ ꯑꯁꯥꯁꯤꯡꯒꯤ ꯃꯥꯏꯀꯩꯗ ꯑꯩꯈꯣꯏꯒꯤ ꯂꯣꯏꯅꯃꯛ ꯁꯦꯝ ꯁꯥꯔꯒ ꯃꯥꯏ ꯄꯥꯛꯂꯦ꯫ ꯑꯩꯈꯣꯏꯒꯤ ꯁ꯭ꯇꯦꯠ ꯁꯤꯌꯥꯔ ꯁꯤ ꯄꯩꯁꯥ ꯍꯦꯟꯒꯠꯄꯤꯌꯨ ꯍꯥꯏꯕꯁꯤꯗ ꯉꯥꯏꯔꯦ꯫ ꯑꯩꯈꯣꯏ HPNC ꯑꯗꯒꯤ ꯀꯩꯅꯣ ꯑꯩꯈꯣꯏꯒꯤ JSY ꯀꯌꯥꯁꯤꯁꯨ ꯑꯩꯈꯣꯏ ꯉꯁꯤ ꯗꯥꯏꯔꯦꯛꯇ ꯎꯅꯔꯨꯕ ꯃꯇꯝꯗ ꯑꯩꯈꯣꯏꯒꯤ NRCꯒꯤ ꯑꯩꯈꯣꯏ ꯁꯥꯔꯁꯤꯡ, ꯊꯛ ꯊꯣꯡꯕ ꯁꯥꯔꯁꯤꯡ ꯎꯅꯔꯨꯕ ꯃꯇꯝꯗ ꯑꯩꯈꯣꯏ ꯃꯄꯨꯡ ꯐꯥꯅ ꯄꯤꯊꯣꯛꯑꯒꯦ, ꯑꯔꯥꯛꯄ ꯄꯩꯁꯥ ꯃꯈꯩ ꯄꯤꯔꯒꯦ ꯍꯥꯏ꯫ ꯑꯗꯨꯕꯨ ꯁ꯭ꯇꯦꯠ ꯁꯤꯌꯥꯔ ꯑꯁꯤꯗꯤ ꯃꯈꯣꯏꯅ ꯔꯦꯀꯣꯛꯅꯥꯏꯖ ꯇꯧꯕꯁꯤꯗꯤ ꯃꯈꯣꯏꯒꯤ ꯄꯥꯟꯗꯝ ꯅꯠꯇꯦ, ꯃꯈꯣꯏꯅ ꯉꯝꯗꯦ꯫ ꯑꯗꯨꯅ ꯃꯔꯤ ꯂꯩꯅꯕ ꯑꯣꯊꯣꯔꯤꯇꯤꯗ ꯅꯈꯣꯏꯅ ꯍꯥꯏꯖꯧ ꯅꯣꯟꯖꯧ ꯍꯥꯏꯗꯅ ꯍꯥꯏꯔꯛꯄꯒꯤ ꯃꯇꯨꯡ ꯏꯟꯅ ꯉꯁꯤꯗꯤ ꯑꯩꯈꯣꯏꯅ ꯁ꯭ꯇꯦꯠ ꯁꯤꯌꯥꯔ ꯑꯁꯦ ꯑꯊꯨꯕ ꯃꯇꯝꯗ ꯑꯩꯈꯣꯏ ꯃꯄꯨꯡ ꯐꯥꯅ ꯑꯩꯈꯣꯏ ꯂꯨꯄꯥ 15,000ꯁꯤ ꯄꯤꯕꯤꯌꯨ ꯍꯥꯏꯅ ꯑꯩꯈꯣꯏ ꯄ꯭ꯔꯦꯁꯀꯤ ꯃꯥꯏꯀꯩꯗꯒꯤ ꯑꯩꯈꯣꯏ ꯐꯣꯡꯗꯣꯛꯆꯔꯤ꯫ ꯙꯔꯅꯥ ꯄꯥꯡꯊꯣꯛꯆꯒꯅꯤ꯫ ꯑꯩꯈꯣꯏ ꯔꯤꯄꯣꯔꯠ ꯑꯃꯠꯇ ꯊꯥꯖꯔꯣꯏ꯫ ꯑꯩꯈꯣꯏꯒꯤ ꯃꯟꯂꯤ ꯔꯤꯄꯣꯔꯠ ꯊꯥꯕ ꯊꯥꯔꯔꯣꯏ, ꯑꯁꯥ ꯗꯦ ꯄꯥꯡꯊꯣꯛꯄ ꯌꯥꯎꯔꯣꯏ, ꯑꯗꯒꯤ ꯍꯦꯜꯊ ꯑꯦꯟ ꯅ꯭ꯌꯨꯇ꯭ꯔꯤꯁꯟ ꯗꯦ ꯑꯩꯈꯣꯏ ꯄꯥꯡꯊꯣꯛꯄ ꯌꯥꯎꯖꯔꯔꯣꯏ꯫ ꯑꯗꯒꯤ ꯑꯩꯈꯣꯏꯒꯤ ꯊꯥ ꯈꯨꯗꯤꯡꯒꯤ ꯑꯣꯏꯅ ꯑꯩꯈꯣꯏꯅ ꯆꯠꯂꯤꯕ ꯑꯩꯈꯣꯏ ꯄꯣꯄꯨꯂꯦꯁꯟ ꯃꯁꯤꯡ ꯊꯤꯔꯤꯕ, ꯃꯦꯂꯦꯔꯤꯌꯥ ꯇꯦꯁ ꯇꯧꯔꯤꯕ, ꯑꯗꯒꯤ TB test ꯇꯧꯔꯤꯕ, ꯗꯥꯏꯕꯤꯇꯤꯁ ꯇꯦꯁ ꯇꯧꯔꯤꯕ, ꯑꯦꯅꯤ ꯊꯕꯛ ꯈꯨꯗꯤꯡꯃꯛ ꯑꯁꯥꯗ ꯊꯕꯛꯁꯤ ꯌꯥꯝꯈ꯭ꯔꯦ ꯍꯥꯏꯔꯤꯕꯗ ꯂꯣꯏꯕ ꯅꯥꯏꯔꯔꯣꯏ꯫ ꯃꯁꯤꯗꯤ ꯊꯕꯛ 45ꯒꯤ ꯃꯊꯛꯇ ꯍꯦꯟꯅ ꯄꯤ꯫ ꯑꯗꯨꯒ ꯄꯤꯔꯤꯕ ꯁ꯭ꯇꯦꯠ ꯁꯤꯌꯥꯔ ꯑꯁꯤꯗꯤ ꯂꯨꯄꯥ 1,000 ꯈꯛꯇꯅꯤ, ꯁꯦꯞꯇꯤꯡꯗ ꯂꯨꯄꯥ 2,000 ꯈꯛꯇꯅꯤ꯫ ꯑꯗꯨꯅ ꯃꯔꯝ ꯑꯣꯏꯔꯒ ꯖꯨꯂꯥꯏ ꯊꯥꯗꯒꯤ ꯑꯩꯈꯣꯏ ꯊꯕꯛ ꯄꯨꯝꯅꯃꯛ ꯂꯦꯞꯆꯕ ꯍꯥꯏꯕꯁꯦ ꯑꯩꯈꯣꯏ ꯑꯁꯥ ꯋꯥꯔꯀꯔ ꯌꯨꯅꯤꯌꯟꯒꯤ ꯃꯥꯏꯀꯩꯗꯒꯤ ꯄꯨꯝꯅꯃꯛ ꯑꯩꯈꯣꯏ ꯐꯤꯔꯦꯞ ꯑꯃꯠꯇ ꯑꯣꯏꯅ ꯂꯧꯖꯔꯒ ꯉꯁꯤ ꯄ꯭ꯔꯦꯁ ꯃꯤꯠꯁꯤ ꯄꯥꯡꯊꯣꯛꯆꯔꯤꯕꯅꯤ꯫ ꯖꯨꯂꯥꯏ 31ꯗꯒꯤ ꯑꯦꯁꯦꯝꯕ꯭ꯂꯤ ꯁꯦꯁꯟ ꯍꯧꯅꯕ ꯀꯦꯕꯤꯅꯦꯠꯅ ꯋꯥꯔꯦꯞ ꯂꯧꯈꯤꯕꯒ ꯂꯣꯏꯅꯅ VDF ꯄꯥꯔꯁꯣꯅꯦꯜꯁꯤꯡꯅ ꯔꯦꯁꯅꯦꯂꯥꯏꯖꯦꯁꯟꯒꯤ ꯊꯕꯛ ꯍꯧꯔꯒꯅꯤ ꯍꯥꯏꯅ IPR minister doctor ꯁꯥꯄꯝ ꯔꯟꯖꯟꯅ ꯐꯣꯡꯗꯣꯛꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯁꯟ ꯊꯥ ꯑꯁꯤꯒꯤ 31ꯗꯒꯤ ꯍꯧꯅꯕ ꯁ꯭ꯇꯦꯠ ꯀꯦꯕꯤꯅꯦꯠꯅ ꯋꯥꯔꯦꯞ ꯂꯧꯕꯒ ꯂꯣꯏꯅꯅ VDF ꯄꯥꯔꯁꯅꯦꯜꯁꯤꯡ ꯔꯦꯁꯅꯦꯂꯥꯏꯖꯦꯁꯟꯒꯤ ꯊꯕꯛ ꯄꯥꯏꯈꯠꯅꯕ ꯑꯃꯁꯨꯡ Manipur Private School Registration and Regulation Act 2017 amend ꯇꯧꯕꯗ ꯑꯌꯥꯕ ꯄꯤꯈ꯭ꯔꯦ ꯍꯥꯏꯅ ꯃꯅꯤꯄꯨꯔ ꯂꯩꯉꯥꯛꯀꯤ ꯁ꯭ꯄꯣꯛꯁꯄꯥꯔꯁꯟꯁꯨ ꯑꯣꯏꯔꯤꯕ IPR minister doctor ꯁꯥꯄꯝ ꯔꯟꯖꯟꯅ ꯉꯁꯤ ꯂꯝꯐꯦꯜꯗ ꯂꯩꯕ ꯃꯍꯥꯛꯀꯤ ꯀ꯭ꯋꯥꯔꯇꯔꯗ ꯄꯥꯡꯊꯣꯛꯄ ꯄꯥꯎ ꯃꯤꯐꯝ ꯑꯃꯗ ꯐꯣꯡꯗꯣꯛꯈ꯭ꯔꯦ꯫ Manipur Private School Registration and Regulation Act 2017 ꯑꯁꯤ ꯑꯦꯃꯦꯟ ꯇꯧꯗꯨꯅ The Manipur Private School Registration and Regulation Rules 2024 frame ꯇꯧꯕꯗ ꯑꯌꯥꯕ ꯄꯤꯈ꯭ꯔꯦ꯫ ꯑꯅꯧꯕ ꯔꯨꯜ ꯑꯁꯤꯒꯤ ꯃꯇꯨꯡ ꯏꯟꯅ ꯄ꯭ꯔꯥꯏꯚꯦꯠ ꯁ꯭ꯀꯨꯜꯁꯤꯡꯒꯤ ꯑꯦꯗꯃꯤꯁꯟ ꯐꯤ ꯂꯦꯞꯄ ꯌꯥꯎꯅ ꯑꯣꯖꯥꯁꯤꯡ ꯂꯧꯕꯗ ꯃꯤꯅꯤꯃꯝ ꯀ꯭ꯋꯥꯂꯤꯐꯤꯀꯦꯁꯟ ꯑꯁꯤ National Council for Teachers Educationꯅꯆꯤꯡꯕ ꯃꯔꯤ ꯂꯩꯅꯕ ꯑꯣꯊꯣꯔꯤꯇꯤꯁꯤꯡꯅ ꯄꯤꯔꯤꯕ ꯀ꯭ꯔꯥꯏꯇꯦꯔꯤꯌꯥ ꯑꯗꯨꯒꯤ ꯃꯇꯨꯡ ꯏꯟꯅ ꯂꯧꯒꯅꯤ꯫ ꯄ꯭ꯔꯥꯏꯚꯦꯠ ꯁ꯭ꯀꯨꯜꯁꯤꯡ ꯅꯣꯏꯁ ꯑꯦꯟ ꯄꯣꯂꯨꯁꯟ ꯐ꯭ꯔꯤ ꯑꯦꯔꯤꯌꯥꯗ ꯂꯩꯍꯟꯕꯒ ꯂꯣꯏꯅꯅ ꯃꯍꯩꯔꯣꯏꯁꯤꯡꯒꯤ ꯑꯦꯗꯃꯤꯁꯟ ꯄ꯭ꯔꯣꯁꯤꯗ꯭ꯌꯨꯔ ꯑꯃꯁꯨꯡ ꯐꯤ ꯑꯁꯤ ꯃꯇꯝ ꯃꯇꯝꯒꯤ ꯑꯣꯏꯅ ꯃꯔꯤ ꯂꯩꯅꯕ ꯑꯣꯊꯣꯔꯤꯇꯤꯅ ꯂꯦꯞꯀꯅꯤ꯫ ꯅꯨꯄꯥ ꯃꯆꯥ ꯑꯃꯁꯨꯡ ꯅꯨꯄꯤ ꯃꯆꯥ ꯃꯍꯩꯔꯣꯏ ꯑꯦꯟꯔꯣꯜ ꯇꯧꯈꯤꯕ ꯑꯗꯨꯒꯤ ꯃꯇꯨꯡ ꯏꯟꯅ ꯆꯥꯟꯅꯕ ꯑꯃꯁꯨꯡ ꯇꯣꯉꯥꯟ ꯇꯣꯉꯥꯟꯕ ꯇꯣꯏꯂꯦꯠꯁꯤꯡ ꯊꯝꯒꯅꯤ꯫ ꯁ꯭ꯀꯨꯜꯁꯤꯡꯒꯤ ꯄ꯭ꯂꯦꯒ꯭ꯔꯥꯎꯟ ꯊꯝꯕꯒ ꯂꯣꯏꯅꯅ ꯀꯔꯤꯒꯨꯝꯕ ꯃꯁꯥꯒꯤ ꯄ꯭ꯂꯦꯒ꯭ꯔꯥꯎꯟ ꯂꯩꯇꯕ ꯁ꯭ꯀꯨꯜꯁꯤꯡ ꯌꯥꯎꯔꯒꯗꯤ ꯃꯤꯇꯔ 250ꯒꯤ ꯑꯦꯔꯤꯌꯥꯗ ꯚꯤꯂꯦꯖ ꯀ꯭ꯂꯕ ꯏꯟꯗꯤꯕꯤꯖꯨꯋꯦꯜꯁꯤꯡꯅ ꯑꯌꯥꯕ ꯄꯤꯔꯕ ꯄ꯭ꯂꯦꯒ꯭ꯔꯥꯎꯟꯁꯤꯡꯗ ꯁꯤꯖꯤꯟꯅꯕ ꯌꯥꯕꯒꯤ ꯑꯌꯥꯕꯁꯨ ꯉꯁꯤ ꯀꯦꯕꯤꯅꯦꯠ ꯃꯤꯐꯝꯅ ꯄꯤꯈꯤ꯫